ꯒꯚꯔꯟꯃꯦꯟꯠ ꯑꯣꯐ ꯃꯅꯤꯄꯨꯔꯒꯤ Office of the Principal Chief Conservator of Forest and HOFFꯀꯤ ꯃꯥꯏꯀꯩꯗꯒꯤ ꯀꯨꯝꯖꯥ 2024ꯒꯤ ꯐꯣꯔꯦꯁꯠ ꯒꯥꯔꯗꯀꯤ ꯔꯤꯀ꯭ꯔꯨꯠꯃꯦꯟꯠ ꯑꯦꯛꯖꯥꯃꯤꯅꯦꯁꯟ ꯂꯥꯛꯀꯗꯧꯔꯤꯕ ꯆꯍꯤꯒꯤ ꯖꯅꯋꯥꯔꯤꯒꯤ 12ꯗ ꯄꯥꯡꯊꯣꯛꯂꯒꯅꯤ ꯍꯥꯏꯔꯤ꯫ ꯐꯣꯔꯦꯁꯠ ꯗꯤꯄꯥꯔꯠꯃꯦꯟꯠꯀꯤ DY Conservator of Forest Administration and PLG cum Controller of Examination ꯗꯦꯕꯂꯥ ꯂꯩꯐ꯭ꯔꯥꯛꯄꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯍꯥꯏꯔꯤꯕ ꯑꯦꯛꯖꯥꯝ ꯑꯁꯤꯒꯤ ꯁꯦꯟꯇꯔꯒꯤ ꯗꯤꯇꯦꯜꯁꯤꯡꯒꯤ ꯑꯀꯨꯞꯄ ꯃꯔꯣꯜꯒꯤꯗꯃꯛ ꯗꯤꯕꯤꯖꯅꯦꯜ ꯐꯣꯔꯦꯁꯠ ꯑꯣꯐꯤꯁꯥꯔꯒꯤ ꯑꯣꯐꯤꯁꯇ ꯂꯥꯛꯂꯤꯕ ꯆꯍꯤꯒꯤ ꯖꯅꯋꯥꯔꯤꯒꯤ ꯇꯥꯔꯤꯛ 2ꯗꯒꯤꯅ 8 ꯐꯥꯎꯕꯗ ꯀꯦꯟꯗꯤꯗꯦꯠꯁꯤꯡꯅ ꯑꯣꯐꯤꯁ ꯑꯋꯥꯔꯗ ꯂꯥꯛꯅꯕ ꯈꯪꯍꯜꯂꯛꯂꯤ꯫ ꯒꯚꯔꯟꯃꯦꯟꯠ ꯑꯣꯐ ꯃꯅꯤꯄꯨꯔꯒꯤ Office of the Principal Chief Conservator of Forest and HOFFꯀꯤ ꯃꯥꯏꯀꯩꯗꯒꯤ ꯀꯨꯝꯖꯥ 2024ꯒꯤ ꯐꯣꯔꯦꯁꯠ ꯒꯥꯔꯗꯀꯤ ꯔꯤꯀ꯭ꯔꯨꯠꯃꯦꯟꯠ ꯑꯦꯛꯖꯥꯃꯤꯅꯦꯁꯟ ꯂꯥꯛꯀꯗꯧꯔꯤꯕ ꯆꯍꯤꯒꯤ ꯖꯅꯋꯥꯔꯤꯒꯤ 12ꯗ ꯄꯥꯡꯊꯣꯛꯂꯒꯅꯤ ꯍꯥꯏꯔꯤ꯫ ꯐꯣꯔꯦꯁꯠ ꯗꯤꯄꯥꯔꯠꯃꯦꯟꯠꯀꯤ DY Conservator of Forest Administration and PLG cum Controller of Examination ꯗꯦꯕꯂꯥ ꯂꯩꯐ꯭ꯔꯥꯛꯄꯝꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯗ ꯍꯥꯏꯔꯤꯕ ꯑꯦꯛꯖꯥꯝ ꯑꯁꯤꯒꯤ ꯁꯦꯟꯇꯔꯒꯤ ꯗꯤꯇꯦꯜꯁꯤꯡꯒꯤ ꯑꯀꯨꯞꯄ ꯃꯔꯣꯜꯒꯤꯗꯃꯛ ꯗꯤꯕꯤꯖꯅꯦꯜ ꯐꯣꯔꯦꯁꯠ ꯑꯣꯐꯤꯁꯥꯔꯒꯤ ꯑꯣꯐꯤꯁꯇ ꯂꯥꯛꯂꯤꯕ ꯆꯍꯤꯒꯤ ꯖꯅꯋꯥꯔꯤꯒꯤ ꯇꯥꯔꯤꯛ 2ꯗꯒꯤꯅ 8 ꯐꯥꯎꯕꯗ ꯀꯦꯟꯗꯤꯗꯦꯠꯁꯤꯡꯅ ꯑꯣꯐꯤꯁ ꯑꯋꯥꯔꯗ ꯂꯥꯛꯅꯕ ꯈꯪꯍꯜꯂꯛꯂꯤ꯫